My dear friends, welcome back to my channel. ꯑꯩꯅ ꯉꯁꯤ ꯄꯨꯖꯔꯛꯂꯤꯕ ꯇꯣꯄꯤꯛ ꯑꯁꯤ "Knowledge is not power." Knowledge ꯍꯥꯏꯕꯁꯤ ꯄꯋꯥꯔ ꯅꯠꯇꯦ꯫ ꯃꯇꯝ ꯑꯃꯗ ꯅꯣꯂꯦꯖ ꯍꯥꯏꯕꯁꯤ "Knowledge is power" ꯑꯅ ꯍꯥꯏꯅꯔꯝꯃꯤ꯫ ꯑꯗꯨ ꯃꯁꯤ ꯆꯨꯝꯕ꯭ꯔꯥ ꯆꯨꯝꯗꯕ꯭ꯔꯥ ꯍꯥꯏꯕꯗꯨ ꯈꯟꯅꯅꯕꯒꯤ ꯇꯥꯟꯖꯥ ꯑꯗꯨ ꯂꯧꯖꯒꯦ ꯃꯌꯥꯝꯒ꯫ So please subscribe to my channel. Yes, ꯍꯧꯔꯁꯤ ꯃꯌꯥꯝ꯫ ꯑꯗꯨꯅ ꯅꯣꯂꯦꯖ ꯍꯥꯏꯕꯁꯤ some years back, ꯆꯍꯤ ꯈꯔꯒꯤ ꯃꯃꯥꯡꯗ ꯊꯥꯏꯅ ꯃꯇꯝꯗ ꯅꯣꯂꯦꯖ ꯍꯥꯏꯕꯁꯤ ꯄꯋꯥꯔꯅꯤ, ꯁꯛꯇꯤ ꯂꯩꯌꯦꯅ ꯍꯥꯏꯅꯔꯝꯃꯤ꯫ ꯑꯗꯨꯕꯨ ꯃꯁꯤ ꯅꯠꯇ꯭ꯔꯦ꯫ ꯃꯁꯤ ꯀꯔꯤꯗꯒꯤ ꯍꯥꯏꯔꯛꯏꯕꯅꯣ ꯍꯥꯏꯕꯗꯨ ꯍꯧꯖꯤꯛ ꯃꯌꯥꯝ ꯇꯥꯃꯤꯟꯅꯁꯤ꯫ ꯑꯗꯨꯅ ꯅꯣꯂꯦꯖ ꯍꯥꯏꯕꯁꯤ ꯑꯩꯈꯣꯏ ꯍꯧꯖꯤꯛ ꯂꯥꯏꯔꯤꯛ ꯃꯌꯥꯝ ꯄꯥꯔꯦ, ꯑꯍꯩ ꯑꯍꯩꯕ ꯃꯌꯥꯝꯅ ꯉꯥꯡꯕ ꯇꯥꯔꯦꯅ ꯂꯧꯔꯁꯦ, ꯋꯥꯈꯜꯗ ꯂꯧꯁꯤꯡ ꯌꯥꯝ ꯂꯩꯌꯦꯅ ꯈꯜꯂꯁꯦ꯫ ꯑꯗꯨꯕꯨ ꯅꯣꯂꯦꯖ ꯍꯥꯏꯕꯁꯤ ꯀꯩꯗꯧꯔꯕ, ꯑꯦꯛꯁꯟꯗ ꯑꯣꯟꯊꯣꯛꯇꯕ ꯇꯥꯔꯒꯗꯤ, ꯌꯦꯁ, ꯏꯪꯂꯤꯁꯇ ꯁꯨꯃꯥꯏꯅ ꯍꯥꯏꯅꯕ ꯂꯩ, "Unless the knowledge is transformed or organized into a definite plan of action", ꯑꯣꯟꯊꯣꯛꯇ ꯇꯥꯔꯒꯗꯤ ꯇꯁꯦꯡꯅ ꯅꯣꯂꯦꯖꯇꯣ ꯐꯪꯗꯦꯅ ꯁꯨꯃꯥꯏꯅ ꯍꯥꯏꯕꯤ꯫ ꯑꯗꯨꯅ ꯁꯦ, ꯑꯦꯛꯖꯥꯝꯄꯜ ꯑꯃ ꯂꯧꯔꯒ ꯌꯦꯡꯁꯤ꯫ ꯀꯣꯂꯦꯖꯇ, ꯌꯨꯅꯤꯚꯔꯁꯤꯇꯤꯁꯤꯡꯗ ꯑꯣꯖꯥꯈꯩꯅ ꯄꯔꯥ ꯇꯥꯛꯄꯤꯔꯤꯕꯁꯤ ꯃꯈꯣꯏꯅ ꯁ꯭ꯄꯦꯁꯤꯑꯦꯂꯥꯏꯖꯦꯁꯟ ꯇꯧꯔꯕ ꯁꯕꯖꯦꯛꯇ ꯍꯤꯔꯝꯗ ꯐꯖꯅ ꯅꯤꯡꯊꯤꯖꯅ ꯇꯥꯛꯄꯤꯕꯅꯤ꯫ ꯑꯗꯨꯕꯨ ꯑꯣꯖꯥ ꯈꯨꯗꯤꯡꯃꯛ ꯒ꯭ꯔꯦꯠ ꯃꯦꯟ ꯑꯣꯏꯕ꯭ꯔꯥ ꯍꯥꯏꯕꯗꯤ ꯑꯣꯏꯗꯦ꯫ ꯑꯗꯨꯒ ꯄ꯭ꯔꯥꯏꯚꯦꯠꯁꯤꯡꯗ ꯃꯆꯥ ꯃꯆꯥ ꯑꯣꯖꯥ ꯑꯣꯏꯔꯤꯕ ꯑꯩꯈꯣꯏꯕꯨ ꯇꯥꯛꯄꯤ ꯇꯝꯕꯤꯔꯛꯄ ꯄꯤꯛꯏꯀꯥꯟꯗꯒꯤ ꯃꯈꯣꯏꯗꯤ ꯑꯗꯨꯝ ꯍꯧꯖꯤꯛ ꯐꯥꯎꯗ ꯁꯥꯏꯀꯜ ꯑꯃꯒ ꯊꯧꯔꯒ ꯑꯗꯨꯝ ꯃꯈꯣꯏꯗ ꯑꯍꯣꯡꯕ ꯀꯔꯤꯃꯠꯇ ꯂꯩꯇꯦ꯫ ꯑꯗꯨꯝ ꯑꯣꯖꯥ ꯑꯣꯏꯔꯒ ꯑꯗꯨꯝ ꯂꯩ꯫ ꯇꯣꯂꯣꯞꯁꯨ ꯑꯗꯨꯝ ꯄꯤꯛꯏ꯫ ꯑꯣꯖꯥꯁꯤꯡꯕꯨ ꯍꯟꯊꯅ ꯂꯧꯖꯕ, ꯍꯟꯊꯕ ꯊꯥꯛꯇ ꯂꯧꯖꯕꯗꯤ ꯅꯠꯆꯗꯦ꯫ ꯑꯗꯨꯕꯨ ꯃꯈꯣꯏꯗ ꯀꯔꯤꯒꯨꯝꯕ ꯈꯔ ꯈꯪꯗꯕ ꯍꯥꯏꯒꯗ꯭ꯔꯥ, ꯃꯈꯣꯏꯅ ꯎꯁꯜꯂꯨꯗꯕ ꯈꯔ ꯍꯥꯏꯒꯗ꯭ꯔꯥ, ꯃꯈꯣꯏꯗ ꯀꯔꯤꯒꯨꯝꯕ ꯈꯔ ꯂꯩꯕ꯭ꯔꯥ ꯍꯥꯏꯕꯁꯤꯃꯗꯤ ꯊꯃꯣꯏꯗ ꯐꯥꯎꯖꯩ ꯍꯥꯏꯕ ꯇꯥꯔꯦ꯫ ꯑꯗꯨꯅ ꯁꯥꯇ꯭ꯔꯁꯤꯡꯅꯁꯨ ꯀꯣꯂꯦꯖ ꯇꯝꯕ ꯂꯣꯏꯔꯦ, ꯃꯥꯁꯇꯔ ꯇꯧꯅꯔꯦ, ꯑꯗꯨꯒ ꯑꯦꯕ꯭ꯔꯤ ꯊꯕꯛꯇ, ꯖꯣꯕꯇ ꯑꯦꯄ꯭ꯂꯥꯏ ꯇꯧꯔꯦ, ꯊꯕꯛ ꯐꯪꯗ꯭ꯔꯒꯅ ꯃꯈꯣꯏꯗ ꯋꯥꯈꯜꯗ ꯆꯃꯝꯅꯕ ꯑꯃ ꯂꯩꯕ, ꯑꯩꯁꯦ ꯊꯕꯛ ꯑꯃ ꯇꯧꯍꯧꯗ꯭ꯔꯒꯗꯤ ꯍꯤꯡꯕ ꯉꯝꯃꯔꯣꯏ, ꯂꯥꯏꯔꯕ ꯇꯥꯜꯂꯅꯤ ꯍꯥꯏꯕ ꯑꯃ꯫ ꯑꯗꯨꯅ ꯑꯐꯪ ꯑꯐꯪꯕ ꯊꯕꯛ ꯃꯆꯥ ꯃꯁꯨ ꯑꯁꯨꯃꯥꯏꯅ ꯏꯀ꯭ꯋꯤꯚꯦꯂꯦꯟ ꯑꯣꯏꯗꯕ ꯍꯥꯏꯇꯥꯔꯦ, ꯃꯍꯥꯛꯅ ꯍꯩꯔꯨꯔꯤꯕ ꯃꯍꯩꯗꯨꯒꯗꯤ꯫ ꯑꯗꯨꯅ ꯃꯉꯣꯟꯗ ꯑꯗꯨꯒꯤ ꯊꯧꯅꯥ, ꯁꯛꯇꯤ, ꯄꯥꯡꯒꯜ ꯂꯩꯖꯗꯕ ꯍꯥꯏꯇꯥꯔꯦ꯫ ꯑꯗꯨꯅ ꯑꯩꯈꯣꯏꯅ ꯇꯝꯃꯛꯏꯕ ꯄꯣꯠ ꯑꯁꯤ ꯍꯦꯟꯅ ꯄ꯭ꯔꯗꯛꯇꯤꯞ ꯑꯣꯏꯕ ꯋꯦ ꯑꯃꯗ ꯇꯝꯃꯛꯏꯕ ꯊꯥꯛꯇꯨꯒꯤ, ꯁ꯭ꯇꯦꯟꯗꯔꯗꯨꯒꯤ ꯃꯇꯨꯡ ꯏꯟꯅ ꯑꯩꯈꯣꯏꯒꯤ ꯌꯥꯝ ꯑꯣꯔꯒꯅꯥꯏꯖ ꯑꯣꯏꯕ ꯁꯦꯛꯇꯔ ꯑꯃꯗ ꯑꯩꯈꯣꯏꯅ ꯐꯖꯅ ꯄ꯭ꯂꯥꯟ ꯇꯧꯔꯒ ꯁꯤꯖꯤꯟꯅꯕ, ꯑꯦꯛꯁꯟꯗꯣ ꯑꯣꯟꯊꯣꯛ ꯇꯥꯔꯒꯗꯤ ꯑꯩꯈꯣꯏ ꯃꯅꯤꯄꯨꯔ ꯑꯁꯤ ꯌꯥꯝꯅ ꯆꯥꯎꯈꯠꯄ ꯂꯝ ꯑꯃ ꯑꯣꯏꯒꯅꯤ꯫ ꯑꯗꯒꯤ ꯃꯤꯄꯨꯝ ꯈꯨꯗꯤꯡꯃꯛꯁꯨ ꯅꯨꯡꯉꯥꯏꯒꯅꯤ ꯍꯥꯏꯕꯁꯦ, ꯁꯤꯅꯤ ꯑꯩꯅ ꯃꯌꯥꯝꯗ ꯊꯝꯖꯅꯤꯡꯉꯤꯕꯁꯦ꯫ ꯁꯨꯃꯥꯏꯅ ꯇꯧꯗꯅ, ꯌꯦꯁ, ꯑꯃꯦꯔꯤꯀꯥꯗ ꯌꯨꯅꯤꯚꯔꯁꯤꯇꯤ ꯑꯃ ꯂꯩ, ꯃꯥꯒꯤ ꯃꯃꯤꯡ ꯁ꯭ꯇꯦꯟꯐꯣꯔꯗ ꯌꯨꯅꯤꯚꯔꯁꯤꯇꯤ ꯍꯥꯏ꯫ ꯁ꯭ꯇꯦꯟꯐꯣꯔꯗ ꯌꯨꯅꯤꯚꯔꯁꯤꯇꯤꯗ ꯇꯧꯕꯁꯦ ꯀꯃꯥꯏꯅ, ꯃꯥꯗꯤ ꯐꯦꯀꯜꯇꯤ ꯑꯅꯤ ꯂꯩꯒꯅꯤ, ꯇꯨ ꯐꯦꯀꯜꯇꯤ꯫ ꯑꯃꯅ ꯇꯤꯆꯤꯡ ꯐꯦꯀꯜꯇꯤ ꯍꯥꯏꯕ ꯑꯃꯅꯦ, ꯑꯗꯨꯒ ꯄ꯭ꯔꯗꯛꯇꯤꯞ ꯐꯦꯀꯜꯇꯤ ꯍꯥꯏꯕ ꯑꯃ ꯂꯩ꯫ ꯑꯗꯨꯅ ꯇꯤꯆꯤꯡ ꯐꯦꯀꯜꯇꯤꯗ ꯐꯖꯅ ꯁꯥꯇ꯭ꯔꯈꯩꯗ ꯇꯥꯛꯄꯤ ꯇꯝꯕꯤꯔꯕ, ꯂꯣꯏꯔꯕ, ꯄꯥꯁ ꯇꯧꯔꯕ ꯃꯇꯨꯡꯗ ꯁꯣꯝ ꯅꯥꯀꯟꯗ ꯄ꯭ꯔꯗꯛꯇꯤꯞ ꯐꯦꯀꯜꯇꯤꯁꯤꯡꯗ ꯏꯝꯄ꯭ꯂꯣꯌꯤ ꯑꯣꯏꯍꯜꯂꯦ, ꯃꯣꯏꯁꯦ ꯊꯕꯛ ꯄꯤꯔꯦ꯫ ꯑꯗꯨꯒ ꯁꯥꯇ꯭ꯔ ꯈꯔ ꯃꯁꯥꯒꯤ ꯑꯣꯔꯒꯅꯥꯏꯖ ꯑꯣꯏꯕ ꯁꯦꯛꯇꯔ ꯑꯃꯗ ꯍꯦꯟꯅ ꯆꯥꯎꯅ ꯂꯤꯡꯈꯠꯆꯕ ꯉꯝꯖꯅꯕꯒꯤꯗꯃꯛꯇ ꯁꯨꯃꯥꯏꯅ ꯑꯗꯨꯒꯤ ꯄ꯭ꯂꯥꯟ ꯑꯃ ꯁꯦꯝꯕꯤꯗꯅ ꯁꯨꯃꯥꯏꯅ ꯇꯧꯋꯦ꯫ ꯑꯗꯨꯕꯨ ꯑꯩꯈꯣꯏ ꯃꯅꯤꯄꯨꯔꯁꯤꯡꯗ ꯑꯌꯥꯝꯕ ꯃꯐꯝꯁꯤꯡꯗ ꯑꯣꯔꯒꯅꯥꯏꯖ ꯑꯣꯏꯕ ꯁꯦꯛꯇꯔꯁꯤꯡꯁꯦ ꯑꯝꯇ ꯂꯩꯇꯦ꯫ ꯃꯌꯥꯝꯅ ꯈꯟꯅꯔꯤꯁꯦ ꯂꯥꯏꯔꯤꯛ ꯇꯝꯃꯨꯕ, ꯑꯗꯨꯒꯤ ꯆꯥꯅꯕ ꯊꯕꯛ ꯑꯃ ꯇꯧꯕ, ꯐꯪꯗ꯭ꯔꯒꯅ ꯐꯪꯗ꯭ꯔꯦ, ꯁꯤꯅꯤ꯫ ꯑꯗꯨꯅ ꯑꯩꯈꯣꯏꯅ ꯒ꯭ꯔꯦꯠ ꯃꯦꯟ ꯑꯣꯏꯒꯦ, ꯑꯃ ꯑꯆꯧꯕ ꯃꯤ ꯑꯃ ꯑꯣꯏꯒꯦ, ꯄ꯭ꯔꯤꯊꯤꯕꯤꯗ ꯀꯔꯤ ꯀꯔꯤ ꯑꯍꯣꯡꯕ ꯂꯥꯛꯀꯦ, ꯍꯧꯖꯤꯛꯅ ꯀꯔꯤ ꯀꯔꯤ ꯆꯠꯅꯔꯤ, ꯊꯥꯏꯅ ꯃꯇꯝꯒꯤꯗꯨ ꯅꯠꯇ꯭ꯔꯦ꯫ ꯍꯧꯖꯤꯛꯇꯤ ꯊꯕꯛ ꯐꯪꯗꯕꯒꯤ ꯃꯁꯤꯡ ꯑꯁꯨꯛꯀꯤ ꯃꯇꯤꯛ ꯌꯥꯝꯈ꯭ꯔꯦ꯫ ꯑꯗꯨꯅ, ꯌꯦꯁ, ꯄ꯭ꯔꯣꯐꯦꯁꯟ ꯑꯃꯗ ꯂꯩꯕ ꯍꯥꯏꯁꯤꯅ ꯖꯁ ꯊꯕꯛ ꯑꯃꯈꯛ ꯇꯧꯔꯒ ꯒ꯭ꯔꯦꯠ ꯃꯦꯟ, ꯑꯆꯧꯕ, ꯄ꯭ꯔꯤꯊꯤꯕꯤꯗ ꯄꯩꯁꯥ ꯄꯥꯏꯕ, ꯁꯦꯟꯖꯥꯎ ꯄꯥꯏꯕ ꯃꯤꯁꯤꯡꯁꯦ ꯑꯣꯏꯒꯦ ꯍꯥꯏꯕꯗꯤ ꯁꯤ ꯁꯨꯡꯌꯥꯗꯤ ꯌꯥꯔꯣꯏꯕ꯫ ꯑꯗꯨꯅ ꯑꯩꯈꯣꯏꯗ ꯇꯣꯉꯥꯟꯕ ꯑꯣꯏꯕ ꯅꯣꯂꯦꯖ, ꯉꯁꯥꯏꯒꯤ ꯑꯩꯈꯣꯏꯅ ꯐꯪꯉꯤꯕ, ꯂꯧꯁꯤꯜꯂꯛꯏꯕ ꯅꯣꯂꯦꯖ ꯃꯌꯥꯝꯗꯣ ꯑꯩ ꯑꯦꯛꯁꯟꯗ ꯄꯥꯡꯊꯣꯛꯄ ꯉꯝꯕꯒꯤ ꯊꯧꯅꯥꯗꯣ, ꯄꯥꯡꯒꯜꯗꯣ ꯂꯩꯒꯗꯧꯅꯦꯕ꯫ ꯑꯗꯨ ꯑꯣꯏꯀꯥꯟꯗ ꯃꯥꯏ ꯄꯥꯛꯄ ꯑꯐꯥꯎꯕ ꯃꯤ ꯑꯗꯨ ꯑꯣꯏꯒꯅꯤ ꯍꯥꯏꯕꯗꯣ ꯊꯝꯖꯒꯦ꯫ ꯁꯤ ꯍꯥꯏꯔꯒ, so thank you all, bye bye.